ꯀꯩꯅꯣꯁꯦ ꯅꯥꯟꯊꯣꯛꯅꯕ ꯒꯥꯔꯤ ꯃꯌꯥꯝ ꯊꯧꯖꯤꯜꯂꯛꯑꯗꯤ ꯂꯥꯛꯑꯣ꯫ ꯑꯗꯣ ꯃꯤꯛꯁ ꯑꯞ ꯇꯧꯔꯁꯨ ꯀꯩꯁꯨ ꯀꯥꯏꯕ ꯂꯩꯇꯦ꯫ ꯑꯗꯣ ꯃꯤꯛꯁ ꯑꯞ ꯇꯧꯔꯁꯨ꯫ ꯄꯥꯝꯕꯩꯗꯤ ST ꯈꯛꯇꯅꯤ ꯍꯥꯏꯅ ꯅꯣꯏꯅ ꯈꯨꯝꯒꯗꯕ꯫ ꯑꯗꯨꯒ ꯌꯦꯂꯣꯡꯕꯤ ꯑꯩꯈꯣꯏꯕꯨ ꯀꯟꯕꯤꯌꯨ ꯍꯥꯏꯕ ꯑꯁꯤꯒꯨꯝꯕ ꯁ꯭ꯂꯣꯒꯥꯟ ꯃꯔꯤꯁꯦ ꯁꯤ ꯈꯛꯇꯅꯤ꯫ ꯑꯃꯨꯛꯇꯪ ꯇ꯭ꯔꯥꯏ ꯇꯧꯁꯤ ꯏꯁꯥꯁꯦ ꯀꯣ꯫ ꯑꯃꯨꯛꯇꯪ ꯇ꯭ꯔꯥꯏ ꯇꯧꯁꯤꯀꯣ꯫ ꯑꯩꯈꯣꯏꯒꯤ ꯑꯝꯇ ꯇꯧꯁꯤ꯫ ꯑꯣꯀꯦ, ꯑꯩ ꯂꯥꯎꯕ ꯍꯧꯔꯒꯦꯀꯣ꯫ We want! We want! We want! ꯑꯩꯈꯣꯏꯒꯤ ꯌꯦꯁ ꯑꯦꯀꯥꯗꯃꯤ ꯑꯃꯁꯨꯡ ꯄꯥꯟ ꯕꯤꯗ꯭ꯌꯥ ꯚꯋꯟ ꯑꯅꯤꯒꯤ ꯐꯥꯎꯟꯗꯔ, ꯇꯤꯆꯔꯁ, ꯇꯤꯆꯤꯡ ꯁ꯭ꯇꯥꯐ, ꯑꯗꯨꯒ ꯁꯥꯇ꯭ꯔꯁꯤꯡ ꯄꯨꯝꯅꯃꯛꯀꯤ ꯃꯐꯝꯗ ꯑꯩꯅ ꯎꯠꯆꯔꯤ꯫ ꯁꯥꯇ꯭ꯔ ꯑꯣꯖꯥꯁꯤꯡꯒꯗꯤ ꯍꯥꯟꯅ ꯈꯪꯅꯔꯒꯁꯨ ꯁꯥꯇ꯭ꯔꯁꯤꯡꯗ ꯆꯥꯎꯔꯥꯛꯄ ꯑꯩꯒꯤ ꯑꯣꯏꯕ ꯈꯔ ꯊꯝꯖꯒꯦ꯫ ꯑꯩ ꯏꯁꯥꯒꯤ ꯃꯤꯡ ꯑꯣꯏꯔꯤꯈꯤꯕꯝ ꯀꯨꯟꯖꯣ ꯁꯤꯡ꯫ ꯑꯩ ꯋꯥꯔꯜ ꯃꯩꯇꯩ ꯀꯥꯎꯟꯁꯤꯜ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟ ꯑꯣꯏꯅ ꯐꯝꯖꯕꯅꯤ ꯍꯧꯖꯤꯛꯀꯤ ꯑꯣꯏꯅ꯫ ꯑꯗꯨꯅ ꯑꯉꯥꯡꯁꯥ, ꯑꯩꯁꯨ ꯃꯇꯝ ꯑꯃꯗ ꯑꯩꯁꯨ ꯑꯣꯖꯥ ꯑꯣꯏꯖꯔꯝꯃꯤ꯫ ꯂꯥꯡꯃꯩꯗꯣꯡ ꯍꯥꯌꯔ ꯁꯦꯀꯦꯟꯗꯔꯤ ꯁ꯭ꯀꯨꯜꯗꯒꯤ ꯄ꯭ꯔꯤꯟꯁꯤꯄꯥꯜ ꯑꯣꯏꯅ ꯄꯣꯊꯥꯕ꯫ ꯑꯩꯈꯣꯏ ꯍꯧꯖꯤꯛ ꯌꯦꯡꯁꯤ꯫ ꯑꯩꯈꯣꯏ ꯃꯤꯇꯩ, ꯑꯩꯈꯣꯏ ꯃꯅꯤꯄꯨꯔꯒꯤ ꯑꯄꯨꯟꯕ ꯁꯔꯨꯛ ꯀꯣ, 100ꯒꯤ ꯃꯅꯨꯡꯗ 92% ꯆꯤꯡꯗ ꯂꯩꯈ꯭ꯔꯦ꯫ ꯁꯨꯝ 8% ꯈꯤꯇꯪ ꯍꯦꯟꯕ ꯁꯤ ꯇꯝꯄꯥꯛꯀꯤ ꯂꯝꯅꯤꯀꯣ꯫ ꯇꯝꯄꯥꯛꯀꯤ ꯂꯝꯁꯤꯗ ꯑꯃꯨꯛ ꯑꯩꯈꯣꯏ ꯃꯤꯇꯩꯅ ꯈꯨꯟꯗꯥꯖꯔꯤꯕꯁꯦ ꯆꯤꯡ ꯄꯥꯠ ꯇꯨꯔꯦꯜꯁꯤꯃ ꯑꯩꯈꯣꯏ ꯈꯨꯟꯗꯥꯐꯝ ꯂꯩꯇꯦ, ꯁꯤ ꯀꯥꯏꯊꯣꯛꯅꯕ꯫ ꯑꯗꯩ ꯏꯝꯐꯥꯜꯒꯤ ꯃꯅꯨꯡꯗ ꯑꯁꯣꯝ ꯑꯋꯥꯡꯂꯣꯝꯗ ꯃꯌꯥꯝ ꯑꯃ ꯃꯟꯇ꯭ꯔꯤ ꯄꯨꯈ꯭ꯔꯤꯔꯣꯝꯗ ꯃꯄꯥꯟ ꯂꯝꯗꯒꯤ ꯆꯪꯉꯛꯄ ꯃꯤꯁꯤꯡꯅ ꯂꯝꯄꯥꯛ ꯂꯝꯄꯥꯛ ꯀꯟꯗꯅ ꯃꯌꯥꯝ ꯑꯃꯁꯨ ꯂꯧꯁꯤꯟꯈ꯭ꯔꯦ꯫ ꯁꯨꯃꯥꯏꯅ ꯇꯧꯗꯅ ꯃꯌꯥꯝꯁꯤꯡꯁꯦ ꯂꯣꯏꯅ ꯀꯥꯏꯊꯣꯛꯈ꯭ꯔꯕ ꯃꯇꯨꯡꯗ ꯑꯩꯈꯣꯏ ꯃꯩꯇꯩꯅ ꯈꯨꯟꯗꯥꯖꯔꯤꯕꯁꯦ ꯃꯅꯤꯄꯨꯔ ꯑꯄꯨꯟꯕꯒꯤ 100ꯒꯤ ꯃꯅꯨꯡꯗ 3.5, 3.5ꯀꯨꯝꯕꯅꯦꯕ ꯁꯦ꯫ ꯃꯁꯤ ꯑꯃꯨꯛ ꯏꯈꯪ ꯈꯪꯍꯧꯗꯅ ꯑꯩꯈꯣꯏ ꯍꯧꯖꯤꯛ ꯔꯦꯜꯋꯦ ꯁ꯭ꯇꯦꯁꯟ ꯑꯩꯈꯣꯏ ꯍꯧꯖꯤꯛ ꯃꯅꯤꯄꯨꯔ ꯌꯧꯔꯛꯑꯦ꯫ ꯑꯗꯨꯅ ꯃꯁꯤꯗ ꯑꯩꯈꯣꯏ ꯚꯥꯔꯠꯀꯤ ꯑꯄꯨꯟꯕ ꯃꯤꯁꯤꯡꯁꯤ ꯀ꯭ꯔꯣꯔ 140ꯒꯤ ꯃꯊꯛꯇ ꯂꯩꯕꯅꯤꯀꯣ꯫ ꯃꯁꯤꯒꯤ ꯃꯤꯁꯤꯡꯁꯤꯅ ꯈꯪꯍꯧꯗꯅ ꯆꯪꯉꯛꯄ ꯃꯇꯝꯗ, ꯃꯁꯤꯗ ꯂꯩꯁꯤꯟꯕ ꯃꯇꯝꯗ ꯑꯩꯈꯣꯏ ꯏꯈꯪ ꯈꯪꯍꯧꯗꯅ ꯑꯩꯈꯣꯏ ꯍꯧꯖꯤꯛ ꯑꯩꯈꯣꯏꯒꯤ ꯂꯩꯀꯥꯏꯗ ꯍꯤꯌꯥꯡꯂꯝ, ꯑꯦꯂꯥꯡꯕꯝ, ꯃꯥꯏꯕꯝ ꯍꯥꯏꯅ ꯂꯩꯃꯤꯟꯅꯩ꯫ ꯁꯨꯃꯥꯏꯅ ꯇꯧꯗꯅ ꯇꯣꯉꯥꯟ ꯇꯣꯉꯥꯟꯕ ꯕꯤꯍꯥꯔꯤ, ꯕꯦꯡꯒꯥꯂꯤ, ꯄꯟꯖꯥꯕꯤ ꯃꯊꯪ ꯃꯊꯪꯁꯦ ꯂꯩꯃꯤꯟꯅꯔꯛꯇꯅ ꯑꯩꯈꯣꯏꯁꯦ ꯃꯤꯛꯁ ꯑꯞ ꯇꯧꯔꯒ ꯂꯩꯃꯤꯟꯅꯕ ꯑꯗꯨꯝꯕ ꯈꯨꯡꯒꯪ ꯑꯃꯁꯨ ꯑꯩꯈꯣꯏ ꯑꯣꯏꯔꯛꯀꯅꯤ ꯍꯥꯏꯕꯁꯦ ꯃꯁꯤ ꯅꯣꯏ ꯈꯜꯂꯣꯕ꯫ ꯑꯗꯨꯅ ꯆꯍꯤ ꯈꯔꯒꯤ ꯃꯇꯨꯡꯗꯗꯤ ꯑꯩꯈꯣꯏ ꯃꯤꯇꯩꯒꯤ ꯈꯨꯟꯗꯥꯐꯝꯗꯤ ꯂꯩꯔꯔꯣꯏ꯫ ꯃꯔꯝꯗꯤ ꯑꯩꯈꯣꯏ ꯍꯧꯖꯤꯛ ꯆꯤꯡꯗ ꯀꯥꯔꯒ ꯂꯩꯕꯁꯨ ꯌꯥꯗꯦ꯫ ꯇꯝꯄꯥꯛꯀꯤꯁꯨ ꯆꯤꯡꯗꯒꯤ ꯑꯃꯁꯨꯡ ꯃꯅꯤꯄꯨꯔꯒꯤ ꯃꯄꯥꯟ ꯂꯝꯗꯒꯤ ꯂꯥꯛꯄ ꯃꯤꯑꯣꯏꯁꯤꯡ ꯑꯁꯤꯅ ꯀꯟꯁꯤꯟꯈ꯭ꯔꯕ ꯃꯇꯨꯡꯗ ꯑꯩꯈꯣꯏꯒꯤ ꯑꯣꯏꯗꯣꯔꯤꯕ ꯐꯤꯕꯝꯁꯦ ꯑꯩꯈꯣꯏꯁꯦ ꯔꯤꯐ꯭ꯌꯨꯖꯤ ꯑꯃꯒꯨꯝꯅ ꯂꯩꯐꯝ ꯂꯩꯇꯅ ꯂꯩꯕ ꯍꯥꯏꯕꯗꯣ ꯑꯩꯈꯣꯏꯁꯦ ꯑꯣꯏꯔꯛꯑꯅꯦꯕ꯫ ꯃꯔꯝ ꯑꯁꯤꯅ ꯑꯩꯈꯣꯏꯅ ST ꯇꯥꯜꯂꯤꯁꯦ ꯀꯔꯤꯒꯨꯝꯕ ꯁꯦꯗꯨꯜ ꯇ꯭ꯔꯥꯏꯕꯁꯦ ꯃꯁꯤꯗ ꯃꯤꯇꯩꯅ ꯆꯪꯕ ꯇꯥꯔꯕ, ꯑꯗꯨ ꯑꯣꯏꯔꯒꯗꯤ ꯑꯩꯈꯣꯏꯒꯤ ꯂꯝꯁꯦ ꯃꯄꯥꯟ ꯂꯝꯗꯒꯤ ꯂꯥꯛꯄ ꯃꯤꯑꯣꯏꯁꯤꯡꯅ ꯂꯩꯕ ꯌꯥꯗꯦ, ꯂꯩꯕ ꯌꯣꯟꯕ ꯌꯥꯗꯦ ꯍꯥꯏꯕ꯫ ꯁꯤꯅꯤꯀꯣ, ꯃꯄꯥꯟ ꯂꯝꯗꯒꯤ ꯂꯥꯛꯄ ꯃꯤꯅ ꯂꯩꯕ ꯌꯥꯗꯦ꯫ ꯀꯅꯥꯒꯨꯝꯕ ꯃꯤ ꯑꯃꯅ ꯁ꯭ꯋꯥꯏꯗ ꯀꯔꯕꯥꯔ ꯇꯧꯅꯤꯡꯗꯅ ꯃꯌꯥꯡ ꯑꯃꯅ ꯂꯥꯛꯄ ꯇꯥꯔꯒꯁꯨ ꯃꯍꯥꯛꯅ ꯌꯨꯝ ꯑꯃꯗ ꯚꯔꯥ ꯄꯤꯔꯒ ꯋꯥꯏꯖꯔꯒ ꯂꯩꯔꯒ ꯇꯧꯖꯕ ꯇꯥꯕꯅꯦꯕꯀꯣ꯫ ꯁꯤꯅꯤꯀꯣ꯫ ꯑꯃꯔꯣꯝꯗ ꯑꯃꯨꯛ ꯆꯪꯉꯛꯏꯕ ꯃꯤꯁꯤꯡꯁꯤꯅ ꯃꯁꯤꯡꯁꯤ ꯁꯨꯝ ꯁꯨꯝ ꯌꯥꯝꯈꯠꯂꯛꯑꯕ, ꯁꯨꯝ ꯌꯥꯝꯈꯠꯂꯛꯑꯕ, ꯃꯣꯏꯗꯨꯗ ꯃꯣꯏ ꯚꯣꯠ ꯂꯦꯞꯄꯦ ꯍꯥꯏꯔꯛꯀꯅꯤ, ꯚꯣꯠ ꯂꯦꯞꯄ ꯌꯥꯏ꯫ ꯑꯩꯈꯣꯏ ꯒꯅꯇꯟꯇ꯭ꯔ ꯆꯠꯄ, ꯗꯦꯃꯣꯀ꯭ꯔꯦꯁꯤ ꯆꯠꯄ ꯏꯟꯗꯤꯌꯥꯁꯤꯗ ꯃꯤꯌꯥꯝꯅ ꯈ꯭ꯋꯥꯏꯗꯒꯤ ꯄꯥꯝꯅꯔꯤꯁꯤ ꯀꯩꯅꯣꯕꯨ ꯚꯣꯠ ꯂꯦꯞꯄ, MLA ꯑꯣꯏꯅꯤꯡꯕ, ꯃꯁꯤꯒꯤ ꯄꯋꯥꯔꯁꯦ ꯄꯥꯏꯅꯤꯡꯕ, ꯃꯁꯤꯅ ꯈ꯭ꯋꯥꯏꯗꯒꯤ ꯑꯩꯈꯣꯏ ꯑꯄꯥꯝꯕ ꯑꯣꯏꯅ ꯑꯩꯈꯣꯏ ꯇꯧꯅꯩꯌꯦ꯫ ꯑꯗꯨꯅ ꯍꯧꯖꯤꯛ ꯑꯩꯈꯣꯏ ꯌꯦꯡꯁꯤ, ꯖꯤꯔꯤꯁꯦ ꯑꯍꯥꯟꯕꯗ ꯃꯤꯇꯩꯅ ꯑꯗꯨꯝ ꯀꯥꯔꯝꯃꯤꯀꯣ꯫ ꯃꯅꯤꯄꯨꯔ ꯃꯤꯇꯩ ꯃꯇꯝꯗ ꯃꯤꯇꯩ ꯀꯥꯕ ꯉꯝꯗ꯭ꯔꯦ꯫ ꯐꯤꯒꯔꯁꯦ ꯍꯧꯖꯤꯛꯇꯤ ꯃꯤꯅ ꯇꯥꯛꯊꯣꯛꯈ꯭ꯔꯦꯕ, ꯑꯗꯣ ꯀꯔꯤꯒꯨꯝꯕ ꯑꯩꯈꯣꯏꯅ ꯃꯤꯇꯩꯁꯨ ꯑꯗꯨ ꯑꯣꯏꯔꯒꯗꯤ ꯃꯤꯇꯩꯒꯤ ꯇꯝꯄꯥꯛꯀꯤ ꯂꯝꯁꯦ ꯃꯁꯤꯗ ꯃꯄꯥꯟ ꯂꯝꯗꯒꯤ ꯂꯥꯛꯄ ꯃꯤꯅ ꯐꯨꯔꯛꯏ, ꯌꯦꯜꯍꯧꯃꯤ ꯑꯣꯏꯕ ꯃꯐꯝꯁꯤꯗ ꯍꯧꯗꯣꯛꯆꯔꯛꯄ ꯑꯩꯈꯣꯏꯒꯤ ꯄ꯭ꯔꯖꯥ ꯑꯣꯏꯒꯗꯕꯅꯦꯕ꯫ ꯀꯔꯤꯒꯨꯝꯕ ꯑꯩꯈꯣꯏꯅ ꯇꯥꯔꯒꯗꯤ ꯖꯤꯔꯤꯁꯦ, ꯖꯤꯔꯤꯁꯤꯗ ꯃꯄꯥꯟ ꯂꯝꯗꯒꯤ ꯂꯥꯛꯄ ꯃꯁꯤ ꯚꯣꯠ ꯂꯦꯞꯄ ꯌꯥꯔꯣꯏꯕ꯫ ꯃꯤꯇꯩ ꯑꯩꯈꯣꯏꯅ ꯂꯦꯞꯄꯅꯦꯕ꯫ ꯑꯗꯨ ꯑꯣꯏꯔꯒꯗꯤ ꯖꯤꯔꯤꯒꯤ MLAꯁꯤ ꯃꯤꯇꯩ ꯑꯩꯈꯣꯏꯅ ꯑꯃꯨꯛ ꯍꯟꯅ ꯑꯣꯏꯔꯦꯗꯅꯀꯣ꯫ ꯑꯗꯣ ꯁꯨꯃꯥꯏꯅ ꯇꯧꯗꯅ ꯃꯅꯤꯄꯨꯔꯒꯤ ꯑꯩꯈꯣꯏꯒꯤ ꯇꯝꯄꯥꯛꯀꯤ ꯂꯝ ꯃꯌꯥꯝꯁꯤꯡꯁꯦ ꯃꯁꯤ ꯁꯦꯗꯨꯜ ꯇ꯭ꯔꯥꯏꯕꯇ ꯆꯪꯍꯧꯗꯕ ꯇꯥꯔꯒꯗꯤ ꯃꯄꯥꯟ ꯂꯝꯒꯤ ꯃꯤꯅ ꯖꯤꯔꯤꯗ MLA ꯃꯨꯟꯈꯤꯕ ꯁꯨꯃꯥꯏꯅ ꯇꯧꯗꯅ ꯃꯊꯪ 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 ꯃꯨꯟꯈꯤꯅꯤ꯫ ꯃꯃꯤꯊꯪꯗ ꯑꯩꯈꯣꯏ ꯃꯅꯤꯄꯨꯔꯒꯤ ꯆꯤꯐ ꯃꯤꯅꯤꯁꯇꯔꯁꯦ ꯁꯤ ꯃꯤꯇꯩꯅ ꯑꯣꯏꯕ ꯁꯨꯡꯉꯝ ꯉꯝꯗꯕꯒꯤ ꯊꯥ ꯑꯃꯗ ꯑꯩꯈꯣꯏ ꯂꯥꯛꯀꯅꯦꯕ꯫ ꯁꯤꯅꯤꯀꯣ ꯁꯦꯗꯨꯜ ꯇ꯭ꯔꯥꯏꯕꯇ ꯑꯩꯈꯣꯏ ꯌꯥꯝꯅ ꯃꯔꯨ ꯑꯣꯏꯔꯤꯁꯦ꯫